नुमित हुमनी बॉर्डर एरिया दा लैदुना मफम अदुबु यामना कुपना विजिलेंस तौरबा मतुंग लंचा अमदी मागी टीम सिंगदु केमता मुख हलगले लंचा हंदक मरक्सी युंगबु का हेन निंगसिंग मसीगी सुमदकता था मरी लैरगा शरियादा मुख चटकनी अदुना था अमगी सुती लौथोक्तुना युमदा चटलगे हाइना निंगले करिनो अमना माबु कौरी कनाननो अइबु थीरिबा अइबु तत्तना कौरिबसे कनाननो नसक्सु खंगदे खंजलसु तहंगदे थमोइदा सनिन सहम खक्ता फंगहंदुना अइबु कौबदे करि मरम लैबगे थमोइ सिगिनि हाइबदा कना लैरिबगे लैरोइ नाइबा चुंगसांनापो नखोइना लेपतुना अइबु ngaइरिबा करिगिनो चुंगमाइ थन्ना हौरिबा उचान पाम्बि थेकना कोइना चटलिबा चुंगलम्बि नखोइना इबु पुनिंग नुंगसिहन निपागी थमोइबु असुक शोनब्रा हाइदुना अइबु लक्नगे खल्लिब्रा लक्नो नुकनो नुंगसिलन फमदा माइथीरबा इसकने आइदे मचु कयाना उमंग वमंग मरकदा लैसा तमलिबि फजरबि लैरंगसे नखोइ मयंबु उरगा ngasidi mahapun ningsing lamgi chekla na khoisu karigi aiki nakta laktuna pairibanu nakhoibu kanana tharakbanu kanagi mapau purakbana nakhoibu aiki nusibigi mapau nakhoina purakbra thajate lamgi chekla aibu laknaga aiki nungsibidi aiki oidri nungsimami khakdama ngayhuraba aiki punsini नुमिदांगदु इमुंग पुन्ना वारी साने मबोकी फिबमसु ngasi hayeng tamba ngamdana leibaga luhongbagi wafamsi thoibina yarabadi mabokna leiringai luhongbirabadi mabokna su hena nungai jagani khanje adubu luribadi thoibina matau karamna yahangani haibasini mathangi numittu mamaga mandom chaga changdana thoibibu yanana ba hainari thoibia nupi haibasidi matam chaba matamda yum kai pathaugadubani Ima, ay madu yabag ngamoy. Ima hoy na ibu, yung sidalihaning tragaso. Ay kaday na ng malaykigi. Ato po, ay mo yung balo hay badudi, hay bigano ima. Madu yaroy ni to'y binangbo. Wapamsi, nabo kiso pambani. Nabong na kuy ni hinga daw basunadri. Nanggiluhong badu yaw jaba, nabong na supamine. Ima, ay yapog na pajan hay nagi. Abong na susoy na babtaga ni ima. Thoibia, ima chawa haigase. Nupi haibase, magi oiba, yum lep chara tamnanaba, mafam chaba yengduna chatnariban. Masida, lapna khiba khudingma, ningsingduna leirabadi, punsise, mangda changsinba ngamoy ni ibiyama. Ima cha, ay wapam singdu, loina bhabtajay. Atupo, ay yumda punsigi oina palar. Nang haukraba magidama, haujiksu lingdana leiribado, nongmadi ningamdaba lagan nangna wakhal lingdana leibago misu leiramgani haiba ngamba natin kanana khangba madi haujik nupi angang leiramnabaso matamse yam sangkhrabani thoibi punigi wafam ado khumpham khangde chaina amana mabu otpagum thamoida phawi thoibi nangai khoina sillibase nangi phanabanine luhongbase nupi oibi khoigi punsida thokpa ngaktani ni bema ima ay yaba ngamoy ay kanagi mapamda amukana ay buloksin biyo hayda so hayra adapo hayti punsigi oina magi oy kraban thoibia hay nariba sa muna daw nang nipadagi wakalda ungduna na punchuchupa layrake hayri bro nang namana pa ikoy gisu kajagta oyra su kanba kay doki nang bo ima hoy gidamakta kanba ginadro ay namagi mapamda tamoy kanmi minungshik kang dabi taki ba daw kasi paba, imungduna kaday na layri hay papa, kang dana layri basi, ay na imong giwata kibagi na try ba? Kari, haujag paba nang namoy butiri ba? Imungduna nang butaseng na lausing bigadro, jahi taruk tareki mo ang giwari ni nitoy biya. Ay gipansin layri makay, makoy butiki, nakoy mayam na ngami ay duna, makoy bo, mayum makay layjada ba? Lamgi chegla olan kiba na tro. Napabunggi karimata yengriba karigino nangbo. Pabunggi ma yengbada nachagi bunsin at ningam dana len buduro. Nakoy mayam na pamli base. Ay
ꯃꯥꯕꯨ ꯅꯨꯡꯁꯤ ꯉꯁꯤ ꯐꯥꯎꯕ ꯑꯩ ꯃꯥꯒꯤ ꯋꯥꯈꯜ ꯀꯥꯎꯕ ꯉꯝꯗꯦ ꯅꯨꯡꯇꯤ ꯅꯨꯃꯤꯠ ꯈꯨꯗꯤꯡꯒꯤ ꯃꯥꯕꯨ ꯅꯤꯡꯁꯤꯡꯕꯅ ꯑꯩꯒꯤ ꯄꯨꯟꯁꯤ ꯑꯣꯏꯔꯕꯅꯤ ꯏꯃꯥ ꯃꯆꯥꯅ ꯀꯞꯂꯒ ꯍꯥꯏꯔꯤꯕ ꯃꯌꯥꯝꯗꯨ ꯃꯄꯥ ꯃꯥꯡꯒꯣꯜꯖꯥꯎ ꯇꯥꯔꯦ ꯃꯆꯥꯅ ꯍꯥꯏꯔꯤꯕ ꯃꯌꯥꯝꯗꯨ ꯇꯥꯕꯗ ꯃꯃꯤꯠ ꯃꯅꯥ ꯆꯞ ꯌꯨꯡꯗꯨꯅ ꯁꯥꯎꯅꯤꯡꯅ ꯌꯦꯡꯂꯛꯏ ꯀꯔꯤꯅꯣ ꯉꯥꯡꯅꯔꯤꯕ ꯃꯌꯥꯝꯁꯦ ꯄꯥꯕꯣ ꯑꯩ ꯂꯨꯍꯣꯡꯕ ꯉꯝꯃꯣꯏ ꯃꯔꯝꯗꯣ ꯍꯥꯏꯌꯨ ꯑꯩ ꯂꯨꯍꯣꯡꯂꯔꯣꯏ ꯍꯥꯏꯅ ꯂꯦꯞꯂꯦ ꯀꯔꯤꯒꯤ ꯀꯩꯁꯨ ꯂꯩꯇꯕ ꯃꯔꯝ ꯑꯃꯒꯤ ꯋꯥꯈꯜꯁꯨ ꯃꯦꯆꯔ ꯅꯈꯣꯏꯅ ꯊꯥꯡꯖꯤꯜꯂꯨꯔꯤꯕ ꯈꯣꯡꯊꯥꯡ ꯑꯗꯨ ꯀꯌꯥꯃꯨꯛ ꯅꯨꯡꯄꯥꯜ ꯐꯥꯎꯅ ꯅꯨꯡꯁꯤꯕꯅꯣ ꯃꯇꯝꯗꯨꯗ ꯅꯪꯒꯤ ꯑꯄꯥꯝꯕꯗ ꯆꯠꯂꯝꯂꯕꯗꯤ ꯅꯄꯨꯟꯁꯤꯗꯣ ꯑꯁꯨꯝꯅ ꯍꯤꯡꯂꯝꯒꯅꯤ ꯈꯟꯕ꯭ꯔꯣ ꯊꯣꯏꯕꯤ ꯃꯄꯥꯒꯤ ꯋꯥꯗꯨꯗ ꯈꯨꯝꯗꯦ ꯅꯥꯀꯜꯗ ꯂꯩꯊꯣꯛꯇꯨꯅ ꯀꯞꯇꯨꯅ ꯂꯩ ꯃꯥꯡꯒꯣꯜꯖꯥꯎ ꯑꯁꯥꯎꯕꯒ ꯂꯣꯏꯅꯅ ꯍꯩ ꯃꯃꯥ ꯃꯁꯤ ꯋꯥꯈꯜ ꯇꯥꯍꯜꯂꯨ ꯂꯨꯍꯣꯡꯕꯁꯦ ꯑꯩꯅ ꯌꯥꯈ꯭ꯔꯕꯅꯤ ꯃꯥ ꯑꯩꯒꯤ ꯋꯥ ꯉꯥꯛꯇꯕ ꯌꯥꯔꯣꯏ ꯋꯥꯗꯣ ꯍꯥꯏꯔꯝꯂꯒ ꯃꯄꯥꯗꯣ ꯀꯨꯝꯊꯈ꯭ꯔꯦ ꯊꯣꯏꯕꯤ ꯂꯦꯞꯂꯝꯕꯗꯨ ꯐꯝꯊꯔꯛꯇꯨꯅ ꯍꯤꯛ ꯍꯤꯛ ꯂꯥꯎꯅ ꯀꯞꯂꯔꯦ ꯃꯥꯡꯒꯣꯜ ꯀꯥꯕ ꯂꯥꯛꯈ꯭ꯔꯦ ꯏꯃꯨꯡ ꯑꯅꯤꯃꯛ ꯑꯅꯥ ꯑꯌꯦꯛ ꯌꯥꯎꯅꯕꯅꯤꯅ ꯂꯨꯍꯣꯡꯕꯗꯨ ꯊꯨꯖꯤꯟꯅꯕ ꯍꯥꯏꯅꯕꯗ ꯅꯥꯀꯜ ꯑꯅꯤꯃꯛ ꯌꯥꯅꯩ ꯂꯥꯛꯂꯤꯕ ꯏꯉꯥꯁꯤꯗ ꯂꯨꯍꯣꯡꯕꯒꯤ ꯃꯇꯝꯗꯨ ꯂꯦꯞꯂꯁꯤ ꯍꯥꯏꯅ ꯆꯥꯎꯔꯥꯛꯅ ꯍꯥꯏꯅꯔꯦ ꯊꯣꯏꯕꯤ ꯈꯟꯐꯝ ꯈꯪꯗꯦ ꯏꯃꯨꯡꯒꯤ ꯃꯤꯑꯣꯏ ꯄꯨꯝꯅꯃꯛꯅ ꯃꯥꯕꯨ ꯄꯣꯟꯗ ꯌꯣꯛꯄ ꯆꯦꯛꯂꯥꯒꯨꯝ ꯑꯣꯏꯍꯟꯅꯤꯡꯕ ꯃꯑꯣꯡꯗ ꯑꯣꯏꯍꯟꯕ ꯑꯄꯥꯝꯕ ꯈꯨꯗꯤꯡꯃꯛ ꯇꯧꯍꯜꯂꯤꯕꯁꯤ ꯊꯃꯣꯏ ꯁꯣꯛꯅ ꯋꯥꯔꯧꯏ ꯑꯍꯤꯡ ꯀꯌꯥ ꯀꯞꯇꯨꯅ ꯍꯥꯏꯖꯔꯕꯁꯨ ꯌꯥꯕ ꯀꯧꯕ ꯂꯩꯇꯦ ꯀꯔꯤ ꯇꯧꯅꯤ ꯍꯥꯏꯅ ꯋꯥꯈꯜ ꯈꯜꯂꯤ ꯗꯦꯜꯂꯤꯗ ꯑꯃꯨꯛ ꯆꯠꯂꯒꯦ ꯈꯜꯂꯕꯁꯨ ꯃꯇꯥꯡ ꯑꯃꯠꯇ ꯂꯩꯍꯟꯗꯦ ꯂꯟꯆꯥ ꯊꯕꯛ ꯍꯦꯛ ꯐꯪꯕꯒ ꯊꯣꯏꯕꯤꯕꯨ ꯊꯤꯕ ꯍꯧꯈꯤ ꯗꯦꯜꯂꯤꯗ ꯃꯈꯨꯔꯥꯒꯤꯗ ꯂꯩꯈ꯭ꯔꯦ ꯍꯥꯏꯕ ꯈꯪꯕꯗꯒꯤ ꯗꯦꯜꯂꯤꯗ ꯈꯪꯅ ꯆꯥꯟꯅꯕꯁꯤꯡꯗ ꯍꯪꯅꯗꯨꯅ ꯊꯣꯏꯕꯤꯒ ꯄꯥꯎ ꯐꯥꯎꯅꯅꯕ ꯍꯣꯠꯅꯩ ꯑꯗꯨꯕꯨ ꯊꯣꯏꯕꯤꯒꯤ ꯃꯈꯨꯔꯥꯅ ꯂꯩꯔꯤꯕꯗꯨ ꯗꯦꯜꯂꯤꯒꯤ ꯀꯔꯝꯕ ꯃꯐꯝꯗꯅꯣ ꯍꯥꯏꯕꯗꯨ ꯈꯪꯈꯤꯗꯕꯅ ꯊꯤꯔꯤꯕꯗꯨ ꯈꯔꯗꯤ ꯋꯥꯅ ꯊꯣꯛꯏ ꯊꯣꯏꯕꯤꯒꯤ ꯀ꯭ꯂꯥꯁ 12ꯒꯤ ꯑꯦꯛꯖꯥꯝꯒꯤ ꯔꯤꯖꯜꯠ ꯑꯗꯨ ꯄꯔꯁꯦꯟꯇꯦꯖ ꯋꯥꯡꯅ ꯂꯥꯛꯈꯤꯕꯗꯨ ꯀꯣꯂꯦꯖ ꯑꯐꯕꯗ ꯁꯣꯏꯗꯅ ꯑꯦꯗꯃꯤꯁꯟ ꯐꯪꯂꯝꯒꯅꯤ ꯈꯜꯂꯤ ꯃꯗꯨꯃꯗꯤ ꯂꯟꯆꯥ ꯊꯃꯣꯏ ꯁꯦꯡꯅ ꯍꯔꯥꯎꯕ ꯄꯣꯛꯆꯩ ꯔꯤꯖꯜꯠ ꯍꯥꯏꯗꯣꯛꯄ ꯅꯨꯃꯤꯠꯇ ꯉꯥꯟꯊꯣꯏꯒꯤ ꯔꯤꯖꯜꯠ ꯌꯦꯡꯕ ꯂꯣꯏꯔꯒ ꯂꯣꯟꯅ ꯀꯅꯥꯁꯨ ꯈꯪꯍꯟꯗ ꯊꯣꯏꯕꯤꯒꯤ ꯔꯤꯖꯜꯠꯁꯨ ꯌꯦꯡꯈꯤꯕꯅꯤ ꯅꯨꯃꯤꯠ ꯑꯗꯨꯗ ꯂꯟꯆꯥ ꯊꯣꯏꯕꯤꯒꯤ ꯔꯤꯖꯜꯠꯇꯨ ꯌꯦꯡꯂꯒ ꯊꯃꯣꯏꯗ ꯅꯨꯡꯉꯥꯏꯕ ꯑꯃꯗꯤ ꯄꯣꯛꯆꯈꯤ ꯑꯗꯨꯕꯨ ꯊꯕꯛ ꯍꯦꯛ ꯆꯪꯕ ꯃꯇꯝ ꯑꯣꯏꯕꯒꯤ ꯄꯣꯁꯇꯤꯡ ꯇꯥꯔꯤꯕ ꯃꯐꯝ ꯑꯗꯨꯅ ꯌꯥꯝꯅ ꯁꯦꯟꯁꯤꯇꯤꯚ ꯑꯣꯏꯕ ꯃꯐꯝ ꯑꯣꯏꯕꯒ ꯃꯊꯧꯗ ꯀꯥ ꯍꯦꯟꯅ ꯆꯤꯟꯕꯒꯤ ꯊꯣꯏꯕꯤꯒꯤ ꯂꯩꯐꯝ ꯊꯤꯕꯒ ꯊꯕꯛꯇꯨ ꯈꯔ ꯑꯗꯨꯃꯛ ꯊꯤꯟꯊꯈꯤ ꯄꯊꯟꯀꯣꯠꯇꯒꯤ ꯁꯤꯝꯂꯥ ꯍꯦꯗꯀ꯭ꯋꯥꯇꯔꯗ ꯇ꯭ꯔꯥꯟꯁꯐꯔ ꯇꯧꯔꯕꯗꯨ ꯊꯕꯛꯇꯨ ꯍꯥꯟꯅꯗꯒꯤ ꯈꯔꯗꯤ ꯀꯣꯝꯂꯦ ꯃꯔꯛ ꯑꯗꯨꯗ ꯂꯟꯆꯥꯅ ꯀꯃꯥꯟꯗꯔ ꯑꯣꯏꯅ ꯑꯥꯔꯃꯤ 15ꯕꯨ ꯂꯨꯆꯤꯡꯂꯒ ꯊꯥ ꯑꯃꯒꯤ ꯏꯟꯗꯤꯌꯥ ꯔꯁꯤꯌꯥ ꯂꯩꯕꯥꯛ ꯑꯅꯤꯒꯤ ꯖꯣꯏꯟꯠ ꯃꯤꯂꯤꯇꯔꯤ ꯑꯦꯛꯁꯔꯁꯥꯏꯖꯀꯤꯗꯃꯛ ꯔꯁꯤꯌꯥꯗ ꯆꯠꯅꯅꯕ ꯏꯟꯗꯤꯌꯥ ꯊꯥꯗꯣꯛꯈ꯭ꯔꯦ ꯊꯣꯏꯕꯤ ꯏꯃꯨꯡꯒꯤ ꯃꯤ ꯃꯌꯥꯝꯗꯨꯒ ꯃꯊꯟꯇꯒ ꯃꯨꯛꯅꯕꯗ ꯎꯄꯥꯏ ꯂꯩꯁꯤꯜꯂꯛꯇ꯭ꯔꯦ ꯀꯔꯤ ꯎꯄꯥꯏ ꯇꯧꯒꯅꯤ ꯈꯟꯕꯗ ꯅꯤꯄꯥ ꯑꯗꯨꯗ ꯑꯣꯏꯅ ꯄꯨꯝꯅꯃꯛ ꯍꯥꯏꯔꯒꯦ ꯍꯥꯏꯅ ꯆꯞ ꯌꯨꯡꯅ ꯂꯦꯞꯈ꯭ರೆ ꯊꯣꯏꯕꯤ ꯐꯣꯟꯗꯨ ꯂꯧꯊꯣꯛꯇꯨꯅ ꯃꯃꯥꯅ ꯄꯤꯔꯛꯈꯤꯕ ꯅꯨꯄꯥꯗꯨꯒꯤ ꯅꯝꯕꯔ ꯑꯗꯨꯗ ꯀꯣꯜ ꯇꯧꯁꯤꯜꯂꯤ ꯑꯗꯨꯕꯨ ꯄꯥꯏꯔꯛꯇꯕꯗꯨꯗ ꯍꯟꯖꯤꯟ ꯍꯟꯖꯤꯟ ꯇꯧꯁꯤꯜꯂꯤ ꯀꯣꯜꯁꯨ ꯄꯥꯏꯈꯠꯂꯛꯇꯕꯗꯨꯗ ꯃꯦꯁꯦꯖ ꯑꯃ ꯑꯣꯏꯅ ꯊꯥꯖꯤꯜꯂꯤ ꯌꯥꯔꯒꯗꯤ ꯑꯃꯨꯛꯇ ꯎꯅꯁꯤ ꯉꯥꯏꯍꯥꯛ ꯂꯩꯔꯒ ꯔꯤꯄ꯭ꯂꯥꯏ ꯂꯥꯛꯏ ꯀꯔꯤꯒꯤ ꯃꯇꯥꯡꯗ ꯂꯨꯍꯣꯡꯕꯒꯤ ꯃꯇꯥꯡ ꯑꯩ ꯍꯧꯖꯤꯛ ꯊꯕꯛ ꯈꯔ ꯆꯤꯜꯂꯤ ꯏꯃꯔꯖꯦꯟꯁꯤ ꯅꯠꯇ꯭ꯔꯒꯗꯤ ꯐꯣꯟꯗ ꯑꯣꯏꯅ ꯑꯗꯨꯝ ꯍꯥꯏꯅꯁꯤ ꯑꯩ ꯂꯨꯍꯣꯡꯕꯁꯤ ꯏꯁꯥꯅ ꯌꯥꯗꯦ ꯑꯩ ꯉꯝꯃꯣꯏ ꯃꯦꯁꯦꯖꯇꯨ ꯄꯥꯕꯗ ꯁꯨꯔꯟ ꯍꯤꯞꯂꯝꯕꯗꯨ ꯐꯨꯛ ꯍꯧꯒꯠꯂꯤ ꯃꯗꯨꯗꯤ ꯍꯧꯖꯤꯛ ꯍꯥꯏꯒꯗꯧꯕ ꯅꯠꯇꯦ ꯑꯍꯜ ꯃꯁꯦꯜ ꯋꯥ ꯂꯣꯏꯅ ꯂꯣꯏꯅꯈ꯭ꯔꯕꯅꯤ ꯃꯗꯨ ꯑꯩꯒꯤ ꯑꯌꯥꯕ ꯌꯥꯎꯔꯒ ꯍꯥꯏꯅꯈꯤꯕ ꯅꯠꯇꯦ ꯑꯩꯒꯤ ꯑꯣꯏꯕ ꯃꯔꯝ ꯈꯔ ꯂꯩ ꯑꯗꯨꯅ ꯑꯩ ꯋꯥꯔꯤ ꯄꯨꯝꯕ ꯈꯪꯍꯟꯕ ꯄꯥꯝꯃꯤ ꯂꯨꯍꯣꯡꯕ ꯉꯝꯂꯣꯏ ꯍꯥꯏꯔꯤꯕꯗꯨ ꯄꯥꯁ ꯍꯤꯁꯇ꯭ꯔꯤ ꯂꯩꯈꯤꯕꯒꯤꯔ ꯃꯗꯨꯒꯤ ꯑꯣꯏꯔꯒꯗꯤ ꯑꯩꯗꯤ ꯊꯣꯏꯗꯣꯛꯅ ꯈꯟꯖꯅꯤꯡꯗꯦ ꯁꯨꯔꯟꯒꯤ ꯋꯥꯍꯩꯗꯨꯗ ꯊꯣꯏꯕꯤ ꯍꯥꯏꯐꯝ ꯈꯪꯗꯦ ꯃꯥꯅ ꯍꯥꯏꯒꯦ ꯈꯟꯕ ꯈꯨꯗꯤꯡꯁꯨ ꯇꯨꯕꯠ ꯀꯛꯂꯛꯄꯗꯨꯗ ꯉꯥꯏꯍꯥꯛ ꯈꯟꯖꯥꯟꯅꯩ ꯑꯗꯨꯕꯨ ꯅꯝꯍꯥꯏ ꯍꯥꯏꯔꯛꯏ ꯑꯩꯒꯤ ꯄꯥꯁꯇ ꯌꯦꯡꯁꯤꯜꯂꯣꯏ ꯍꯥꯏꯔꯤꯕꯗꯣ ꯍꯌꯦꯡꯋꯥꯏ ꯅꯤꯡꯉꯝꯗꯕ ꯂꯥꯛꯀꯅꯤ ꯃꯗꯨꯒꯤꯗꯃꯛꯇꯗꯤ ꯑꯩ ꯀꯩꯁꯨ ꯆꯤꯡꯅꯕ ꯂꯩꯇꯦ ꯂꯨꯍꯣꯡꯕꯁꯦ ꯑꯍꯜ ꯃꯁꯦꯜ ꯋꯥꯔꯤ ꯂꯣꯏꯅꯈ꯭ꯔꯕꯅꯤ ꯑꯗꯨꯅ ꯑꯩꯗꯤ ꯑꯩꯒꯤ ꯏꯃꯥꯒꯤ ꯈꯜꯂꯒ ꯍꯥꯏꯔꯤꯕ ꯋꯥꯐꯝ ꯑꯗꯨ ꯌꯥꯕ ꯉꯝꯃꯣꯏ ꯐꯔꯦ ꯅꯪꯅ ꯃꯗꯨꯒꯤ ꯇꯥꯡꯀꯛꯇ ꯌꯧꯔꯕꯗꯤ ꯑꯩꯁꯨ ꯑꯩꯅ ꯉꯝꯕ ꯃꯑꯣꯡꯗ ꯂꯨꯍꯣꯡꯕꯁꯦ ꯇꯣꯛꯅꯕ ꯍꯣꯠꯅꯒꯅꯤ ꯃꯗꯨꯗ ꯑꯩꯕꯨ ꯋꯥꯔꯧꯕꯤꯒꯅꯨ
Suran Thoibigi wahai aduda masado asawa phathanaba hodni. Suran mama mapagi amatta pokchaba machani. Angang oiringaidagi mamaga mapagana awatpa amatta leihanda yoklukpa oibagi awaba masak khanglakte. Sel loishanbagi hainabi marup mapangsingda tingthokpagi akiba leitabisi. Angang oiringaidagi tauraga lakpana pakhang waiwai pharakpa adaiwaidagi hauna mamanaba sanga phattaba singa tinabadagi chahaidaba chinjak chaba tawhaidaba thabak tawba haukrabani. Mama mapasu machabu nungsiba henman khibana machana haiba khuding yarubagi ngasidi machana mi oidabada matha sare. Chahi kaya mapalamda mahai masing tamnanaba leihalluribado ngaururo haina thadokpaga chap manakre. Farakadra khandana tawriba mayamado asum asum phattaba olakpaduda mamadu machagi wakhalda anaba pokle. Mapa tomalsu matha sare aduna aroiba oina machabu nupi thijinhallagi maduga wakhal lakpri yanglage khan machani pabu senaba ngamgadaba wakhal leiba mabuk mapau tappi mamau ama thiraklibadu kuirabani. Matang chana nongma mangol jawga thengnabada mangol jawgi machanupi ama leikhibado khangning ningsingle. Machasingi maramda wari watai taunabada tomaldu thoibibu aduki matik pamjakre. Lairik laisusu ningthijana haire madugi sumathakta wari lairik iba mini haibaduda amukka henu wakhal leibini khanduna thoibibu mamau oiba pamjakrabani. Yanabasu hainari somda suransu luhongbagi wafamdu yaba nate adubu luhongdrabadi wakhal tana leitrabadi mapagi lanthom sampati amata maphamda sinararoi haina mapana dhap tawdana credit card phawa paihandana thambaduda suran luhongbadu yaningdana yakhibani. Masigi sumathakta phamungda naduna leiribi ngasi hayeng tamba ngamdribi mamagisu apamba oibaduda suran thoibiga amukta phawba unadana luhongbadu yarakle. Khalluba khudingmak ona tainaba oirakpasida thoibi wakhaldo hena leitafam khangde. Mikopasida lanchabu ningsinglei mathanta wakhalli singkhalli tawfam khangda Daina da phone tawi. Hello, Daina. Hello, Thoibi. Daina, I wakhal sem wari. Kaidurage, unani haibadu unarabo. Kai hainarage. Unasi haiba yade. Aina thaire koina luhongba singamloi hainasu haikre. Madubasu pai leite. Kai nupanu ne he. Masaksu sumkhang he khangnadana luhongbadu dugam thawa yauriba nupadubo. Ai kaidaudoino khangdre Daina. Ai luhongba ngamoi kana hamatana aigi wata bidrise kaigin. Daina thoibibu afaba mityengda puthoknaba hodnai. Kanana khangbanu luhonglaga punsido hena nungaibrasu mana nangbu tasena nungshiba oirambasu yai. Madu aigi wakhana lambada uba phangde. Adudi nang kari tawba pamge adu hayu. Ai thamoi nangi leifam khangdingi. Ai magi manakta chatningi Daina. Kapkanusi ningthijana wari sanase ado ma kadaida leiramgani haibagi likhundi nang khangbra? Khangde. Daina matha khara sana Thoibi aduda nang nupai ama tawraga thire hairase aduga madi yum palaga nupi angang leiramagadi nang kamai tawba? Thoibi Daina gi wahai aduda jaina phawi tasengna wahaido mahak taba ngamde. Adu oirakadi ai thanto charaga sisakini. Hey, nang adamai haiganu aina sum wakhal pangkhanda khanjunbagi sum haibani kem thiramoise. Indian Army ni haibani na aiga relatives army oiba khara lei moida hangaga yengsira. Yaragadi nang namukta hangbi magi posting mafamduda oirabasu madu khangagadi ai upai amadi leigani Daina. Hoise ai haujumak pau longnage ko. Lanjagi mafam thiba yaba thire kadaida posting tari haiba khangba ngamdra. Thoibi mapi ira chenduna maboki manakta phamduna maboki makhuttu pairi. Apo nang katloba nang karigi nari no apo?
ꯃꯕꯣꯛꯇꯣ ꯑꯍꯜ ꯑꯣꯏꯔꯕꯁꯨ ꯋꯥꯈꯜꯗꯤ ꯃꯥꯡꯗ꯭ꯔꯤ ꯃꯁꯨꯅ ꯍꯥꯏꯔꯤꯕꯗꯨ ꯅꯨꯡꯁꯤꯅ ꯌꯦꯡꯗꯨꯅ ꯃꯉꯣꯟ ꯇꯧꯏ ꯑꯕꯣꯛꯀꯤ ꯊꯣꯏꯕꯤ ꯑꯕꯣꯛꯇꯤ ꯃꯇꯝ ꯂꯣꯏꯔꯦꯅꯦ ꯃꯗꯨ ꯌꯥꯔꯣꯏ ꯑꯕꯣꯛ ꯑꯩ ꯑꯕꯣꯛꯄꯨ ꯊꯥꯗꯣꯛꯄ ꯉꯝꯃꯣꯏ ꯑꯩꯅ ꯌꯨꯝꯗ ꯊꯣꯛꯂꯛꯇꯦ ꯍꯥꯏꯕꯒꯤ ꯑꯕꯣꯛꯅ ꯑꯩꯕꯨ ꯁꯥꯎꯔꯤꯔꯣ ꯊꯤꯗ ꯑꯉꯥꯎꯕꯤꯁꯤꯗꯤ ꯑꯕꯣꯛ ꯑꯩ ꯂꯨꯍꯣꯡꯕꯁꯦ ꯉꯝꯃꯣꯏ ꯑꯕꯣꯛ ꯀꯔꯤꯒꯤꯅꯣ ꯑꯗꯨꯝꯅ ꯍꯥꯏꯔꯤꯕꯗꯤ ꯏꯁꯨ ꯊꯣꯏꯕꯤ ꯅꯤꯡꯉꯣꯜ ꯍꯥꯏꯕꯁꯤꯗꯤ ꯃꯇꯝ ꯆꯥꯔꯤꯉꯩꯗ ꯅꯌꯨꯝꯅ ꯀꯩ ꯄꯥꯟꯗꯨꯅ ꯅꯄꯨꯔꯣꯏꯕꯒꯤ ꯃꯅꯥꯛꯇ ꯅꯨꯡꯉꯥꯏꯅ ꯂꯩꯒꯗꯧꯕꯅꯤꯅꯦ ꯑꯕꯣꯛ ꯑꯩꯒꯤ ꯊꯃꯣꯏꯅ ꯌꯥꯗꯦ ꯑꯩ ꯇꯥꯃꯣꯠꯂ ꯅꯠꯇꯕ ꯅꯨꯄꯥ ꯑꯃꯇ ꯂꯨꯍꯣꯡꯂꯣꯏ ꯍꯥꯏꯅ ꯋꯥꯁꯛꯈ꯭ꯔꯕꯅꯤ ꯑꯕꯣꯛ ꯑꯩ ꯋꯥꯁꯛ ꯉꯥꯛꯄ ꯉꯝꯗꯕꯤ ꯑꯣꯏꯅꯤꯡꯗꯦ ꯑꯕꯣꯛ ꯊꯣꯏꯕꯤ ꯅꯪꯕꯨ ꯍꯧꯖꯤꯛ ꯐꯥꯎꯕ ꯅꯤꯄꯥ ꯃꯆꯥꯗꯨꯕꯨ ꯅꯤꯡꯁꯤꯡꯂꯤꯕ꯭ꯔꯣ ꯌꯥꯝ ꯅꯤꯡꯁꯤꯡꯉꯤ ꯅꯣꯡꯃꯇ ꯃꯥꯕꯨ ꯀꯥꯎꯕ ꯂꯩꯇꯦ ꯑꯩꯒꯤ ꯊꯃꯣꯏꯅ ꯃꯥꯕꯨ ꯌꯥꯝ ꯅꯨꯡꯁꯤꯈ꯭ꯔꯦ ꯑꯕꯣꯛ ꯃꯁꯨ ꯊꯣꯏꯕꯤꯒꯤ ꯃꯇꯧ ꯑꯗꯨꯗ ꯃꯕꯣꯛ ꯍꯅꯨꯕꯤꯗꯨ ꯃꯊ꯭ꯋꯥꯏ ꯅꯨꯡꯉꯥꯏꯖꯔꯦ ꯃꯥꯗꯤ ꯀꯗꯥꯏꯗ ꯂꯩ ꯍꯥꯏꯕꯗꯤ ꯈꯪꯕ꯭ꯔꯣ ꯅꯪꯕꯣ ꯈꯪꯗꯦ ꯊꯤꯕ ꯌꯥꯕ ꯊꯤꯔꯦ ꯑꯩ ꯑꯃꯠꯇ ꯈꯪꯕ ꯉꯝꯗꯦ ꯏꯁꯨ ꯊꯣꯏꯕꯤ ꯏꯁꯨꯒꯤ ꯊꯃꯣꯏꯅ ꯑꯗꯨꯛ ꯆꯦꯠꯄ ꯈꯣꯡꯐꯝꯗ ꯂꯩꯔꯤꯕꯁꯤ ꯀꯔꯤꯒꯤꯅꯣꯅꯦ ꯈꯔꯁꯨ ꯍꯟꯗꯣꯛꯄ ꯍꯩꯒꯗꯧꯕꯅꯤꯅꯦ ꯑꯕꯣꯛꯀꯤ ꯊꯣꯏꯕꯤ ꯅꯪꯕꯣ ꯑꯕꯣꯛ ꯑꯩ ꯉꯝꯃꯣꯏꯌꯦ ꯅꯨꯡꯁꯤꯕ ꯃꯁꯛ ꯈꯪꯗꯕ ꯑꯃꯒꯤ ꯁꯛꯂꯣꯟ ꯂꯧꯗꯨꯅ ꯃꯥꯒꯤ ꯃꯅꯥꯛꯇꯒꯤ ꯂꯥꯞꯊꯣꯛꯈꯤꯕꯗꯨ ꯃꯗꯨꯗꯒꯤ ꯑꯍꯦꯟꯕ ꯈꯣꯡꯊꯥꯡ ꯄꯨꯟꯁꯤꯁꯤꯗ ꯁꯝꯖꯤꯟꯅꯕ ꯌꯥꯔꯣꯏꯗꯕ ꯈꯣꯡꯐꯝꯗꯤ ꯑꯩ ꯊꯥꯡꯕ ꯉꯝꯃꯣꯏꯌꯦ ꯏꯁꯨ ꯊꯣꯏꯕꯤ ꯃꯁꯨꯒꯤ ꯄꯨꯛꯅꯤꯡꯗ ꯂꯩꯔꯤꯕꯗꯨ ꯈꯪꯂꯕꯗ ꯃꯕꯣꯛꯇꯨ ꯊꯃꯣꯏ ꯁꯣꯛꯏ ꯊꯣꯏꯕꯤꯅ ꯀꯞꯇꯨꯅ ꯍꯥꯏꯔꯤꯕꯗꯨ ꯇꯥꯕꯗ ꯉꯥꯏꯍꯥꯛ ꯇꯨꯃꯤꯟꯅ ꯂꯩꯔꯒ ꯅꯪ ꯃꯥꯒꯤ ꯃꯐꯝ ꯈꯪꯂꯕꯗꯤ ꯀꯔꯤ ꯇꯧꯒꯅꯤ ꯅꯤꯄꯥ ꯃꯆꯥꯗꯨ ꯋꯥꯈꯜ ꯍꯣꯡꯗꯨꯅ ꯑꯇꯣꯞꯄ ꯑꯃ ꯌꯦꯡꯂꯝꯂꯕꯗꯤ ꯏꯁꯨꯒꯤ ꯊꯃꯣꯏ ꯃꯗꯨꯅ ꯍꯦꯟꯅ ꯀꯥꯏꯒꯅꯤꯅꯦ ꯅꯪꯕꯣ ꯑꯕꯣ ꯑꯣꯏꯖꯁꯅꯨ ꯃꯥꯅ ꯑꯇꯣꯞꯄ ꯌꯦꯡꯈꯤꯕꯗ ꯑꯩꯅ ꯋꯥꯔꯧꯕ ꯂꯩꯔꯣꯏ ꯑꯗꯨꯕꯨ ꯑꯩꯒꯤ ꯐꯤꯕꯝꯁꯤꯗꯤ ꯃꯐꯝꯗ ꯈꯪꯍꯟꯕ ꯄꯥꯝꯃꯤ ꯑꯕꯣ ꯃꯥꯅ ꯑꯩꯕꯨ ꯊꯃꯣꯏ ꯁꯦꯡꯅ ꯅꯨꯡꯁꯤꯖꯈꯤꯕꯅꯤ ꯃꯗꯨ ꯑꯣꯏꯔꯕꯗꯤ ꯑꯕꯣꯛ ꯋꯥ ꯍꯥꯏꯒꯦ ꯃꯨꯟꯅ ꯇꯥꯎ ꯑꯕꯣꯛ ꯁꯣꯏꯕꯝꯒꯤ ꯅꯄꯜ ꯁꯤꯌꯥꯝꯒꯤ ꯃꯆꯥꯅꯤꯄꯥ ꯍꯦꯔꯣꯖꯤꯠꯇꯣ ꯃꯍꯥꯛ ꯎꯅꯔꯨꯆꯣ ꯑꯕꯣꯛ ꯗꯥ ꯍꯦꯔꯣꯖꯤꯠꯅ ꯃꯥꯒꯤ ꯂꯩꯐꯝ ꯈꯪꯂꯝꯒꯗ꯭ꯔꯣ ꯍꯪꯂꯨꯆꯣ ꯑꯗꯨꯕꯨ ꯅꯪ ꯋꯥꯈꯜꯗꯤ ꯃꯨꯟꯅ ꯈꯜ ꯃꯥꯒꯤ ꯃꯔꯝꯗ ꯈꯪꯂꯒ ꯏꯁꯨꯒꯤ ꯊꯃꯣꯏ ꯍꯦꯟꯅ ꯀꯥꯏꯒꯗꯕ ꯑꯣꯏꯔꯒꯗꯤ ꯃꯗꯨ ꯑꯕꯣꯛꯅ ꯁꯤꯕꯗ ꯅꯤꯡꯉꯝꯗꯕ ꯑꯃꯒ ꯂꯣꯏꯅꯔꯒ ꯆꯠꯈꯤꯕꯒ ꯃꯥꯟꯅꯒꯅꯤꯅꯦ ꯑꯕꯣꯛꯀꯤ ꯊꯣꯏꯕꯤ ꯊꯣꯏꯕꯤ ꯀꯞꯂꯝꯕꯗꯨ ꯃꯄꯤ ꯇꯩꯊꯣꯛꯏ ꯑꯕꯣ ꯑꯩ ꯍꯧꯖꯤꯛꯃꯛ ꯗꯥ ꯍꯦꯔꯣꯖꯤꯠꯇꯨ ꯎꯅꯔꯨꯈꯤꯒꯦ ꯆꯠꯂꯨ ꯆꯠꯂꯨ ꯊꯣꯏꯕꯤ ꯃꯃꯥꯗ ꯑꯇꯣꯞꯄ ꯋꯥꯔꯤ ꯍꯥꯏꯖꯤꯟꯗꯨꯅ ꯍꯦꯔꯣꯖꯤꯠꯄꯨ ꯎꯅꯕ ꯂꯥꯛꯏ ꯗꯥ ꯍꯦꯔꯣꯖꯤꯠ ꯃꯤ ꯂꯩꯕ꯭ꯔꯣ ꯃꯧ ꯅꯍꯥ ꯑꯃ ꯊꯣꯛꯂꯛꯇꯨꯅ ꯗꯥ ꯍꯦꯔꯣꯖꯤꯠ ꯂꯩꯈꯤꯕ꯭ꯔꯣ ꯍꯣꯏ ꯂꯩꯌꯦ ꯀꯅꯥ ꯑꯩ ꯊꯣꯏꯕꯤꯅꯤ ꯃꯥꯡꯒꯣꯜꯖꯥꯎꯒꯤ ꯃꯆꯥꯅꯨꯄꯤꯅꯤ ꯑꯣ ꯅꯪ ꯑꯣꯏꯔꯦ ꯊꯣꯏꯕꯤ ꯍꯥꯏꯔꯤꯗꯣ ꯑꯩꯗꯤ ꯈꯪꯗꯕꯅꯤꯀꯣ ꯆꯪꯉꯣ ꯆꯪꯉꯣ ꯊꯣꯏꯕꯤ ꯍꯦꯔꯣꯖꯤꯠꯄꯨ ꯎꯅꯗꯨꯅ ꯂꯟꯆꯥꯒꯤ ꯋꯥꯔꯤ ꯍꯪꯉꯤ ꯗꯥ ꯍꯦꯔꯣꯖꯤꯠ ꯑꯩꯒꯤ ꯋꯥꯔꯤ ꯄꯨꯝꯕ ꯗꯥꯁꯨ ꯈꯪꯉꯝꯃꯅꯤ ꯅꯆꯅ ꯂꯥꯛꯆꯔꯤꯕꯁꯦ ꯃꯇꯦꯡ ꯑꯃꯈꯛ ꯂꯧꯕ ꯂꯥꯛꯆꯕꯅꯤ ꯀꯩꯅꯣ ꯊꯣꯏꯕꯤ ꯍꯦꯛꯇ ꯍꯥꯏꯌꯨ ꯗꯥ ꯍꯦꯔꯣꯖꯤꯠ ꯇꯥꯃꯣꯂꯟꯒꯤ ꯂꯩꯐꯝ ꯈꯪꯕ꯭ꯔꯣ ꯃꯥ ꯀꯗꯥꯏꯗ ꯂꯩꯒꯦ ꯍꯧꯖꯤꯛꯅ ꯀꯔꯤ ꯇꯧꯔꯤ ꯍꯥꯏꯕꯗꯨ ꯈꯪꯕꯤꯕ꯭ꯔꯥ ꯑꯩ ꯃꯥꯒꯤ ꯂꯩꯐꯝ ꯈꯪꯅꯤꯡꯉꯤ ꯍꯦꯔꯣꯖꯤꯠ ꯊꯣꯏꯕꯤꯅ ꯂꯟꯆꯥ ꯍꯪꯂꯛꯄꯗꯨꯗ ꯐꯝꯂꯝꯕꯗꯨ ꯃꯐꯝ ꯈꯖꯤꯛ ꯂꯦꯡꯉꯤ ꯀꯩ ꯂꯩꯔꯦ ꯊꯣꯏꯕꯤ ꯅꯪꯅ ꯃꯥꯒꯤ ꯂꯩꯐꯝ ꯍꯪꯉꯤꯁꯦ ꯑꯩ ꯃꯥꯒ ꯋꯥꯔꯤ ꯁꯥꯟꯅꯒꯗꯧꯕ ꯈꯔ ꯂꯩꯌꯦ ꯗꯥ ꯍꯦꯔꯣꯖꯤꯠ ꯑꯗꯨꯒꯤꯅꯤ ꯏꯃꯨꯡꯅ ꯑꯩꯕꯨ ꯂꯨꯍꯣꯡꯅꯕ ꯍꯥꯏꯅꯔꯤꯁꯦ ꯑꯩ ꯌꯥꯕ ꯉꯝꯂꯣꯏ ꯃꯁꯤꯒꯤ ꯄꯥꯎꯁꯦ ꯑꯩ ꯃꯥꯒꯤ ꯃꯐꯝꯗ ꯈꯪꯍꯟꯈꯤꯕ ꯄꯥꯝꯃꯤ ꯊꯣꯏꯕꯤ ꯃꯗꯨ ꯏꯃꯨꯡꯒꯤ ꯏꯔꯥꯡ ꯑꯃ ꯑꯣꯏꯅꯔꯛꯑꯣꯏꯗ꯭ꯔꯥꯅꯤ ꯗꯥ ꯍꯦꯔꯣꯖꯤꯠ ꯅꯆꯥꯒꯤ ꯃꯇꯦꯡ ꯑꯃꯨꯛꯇ ꯄꯥꯡꯕꯤꯌꯨ ꯇꯥꯃꯣꯂꯟꯗ ꯀꯔꯤꯒꯨꯝꯕ ꯑꯇꯣꯞꯄ ꯅꯨꯄꯤ ꯌꯦꯡꯂꯝꯂꯕꯁꯨ ꯑꯩ ꯃꯗꯨꯗ ꯌꯦꯠꯆꯔꯣꯏ ꯑꯗꯨꯕꯨ ꯑꯩ ꯃꯥꯒꯤ ꯂꯩꯐꯝꯗꯨꯃꯇꯪꯗꯤ ꯈꯪꯅꯤꯡꯉꯤ ꯍꯪꯕ ꯌꯥꯕ ꯍꯪꯂꯦ
ꯊꯤꯕ ꯌꯥꯕꯁꯨ ꯊꯤꯔꯦ ꯑꯩ ꯊꯤꯐꯝ ꯑꯃ ꯈꯪꯗ꯭ꯔꯦ ꯉꯥꯟꯊꯣꯏꯒꯤ ꯄꯥꯎꯁꯨ ꯑꯃꯠꯇ ꯈꯪꯗꯦ ꯊꯣꯏꯕꯤꯅ ꯇꯨꯛꯊꯅ ꯍꯥꯏꯔꯤꯕ ꯃꯌꯥꯝꯗꯨ ꯇꯥꯕꯗ ꯍꯦꯔꯣ ꯆꯠꯁꯨ ꯅꯨꯡꯉꯥꯏꯖꯗꯦ ꯇꯞꯅ ꯑꯩꯁꯨ ꯗꯪꯗꯪꯕꯗꯤ ꯈꯪꯗꯦ ꯂꯩꯀꯥꯏꯁꯤꯗꯁꯨ ꯅꯣꯡꯃꯗ ꯂꯥꯛꯈꯤꯗ꯭ꯔꯦ ꯅꯣꯡꯃꯕꯨꯗꯤ ꯀꯣꯜꯀꯇꯥ ꯑꯦꯌꯔꯄꯣꯔꯠꯇ ꯏꯊꯥ ꯊꯥꯖꯗꯅ ꯊꯦꯡꯅꯩ ꯃꯤꯇꯤꯡ ꯑꯃꯒꯤ ꯂꯥꯛꯄꯅꯤ ꯍꯥꯏꯔꯝꯃꯤ ꯃꯥꯗꯣ ꯏꯟꯗꯤꯌꯟ ꯑꯥꯔꯃꯤꯗ ꯀꯦꯞꯇꯦꯟ ꯑꯣꯏꯅ ꯊꯕꯛ ꯇꯧꯔꯦꯅ ꯍꯥꯏꯔꯝꯃꯤ ꯃꯥꯅ ꯍꯥꯏꯔꯝꯕꯗꯣ ꯔꯥꯖꯁꯊꯥꯟꯒꯤ ꯄꯊꯟꯀꯣꯠꯇ ꯄꯣꯁꯇꯤꯡ ꯇꯥꯔꯤ ꯍꯥꯏꯅꯗꯤ ꯍꯥꯏꯔꯝꯕꯅꯤ ꯃꯗꯨꯗꯒꯤ ꯍꯦꯟꯅꯗꯤ ꯑꯩ ꯇꯥꯗ꯭ꯔꯦ ꯑꯩꯁꯨ ꯐ꯭ꯂꯥꯏꯠ ꯅꯪꯉꯔꯣꯏ ꯍꯥꯏꯗꯅ ꯍꯣꯕꯦ ꯍꯣꯕꯦ ꯇꯧꯗꯅ ꯐꯣꯟ ꯅꯝꯕꯔꯁꯨ ꯑꯗꯨꯝ ꯂꯧꯅꯈꯤꯗ꯭ꯔꯦ ꯑꯣ ꯔꯥꯖꯁꯊꯥꯟꯗ ꯂꯩ ꯍꯥꯏꯕ ꯀꯌꯥꯝ ꯀꯨꯏꯔꯕ ꯋꯥꯔꯤꯅꯣꯗ ꯍꯥꯏꯔꯣꯖꯦ ꯌꯥꯝꯅ ꯀꯨꯏꯕꯕꯨꯗꯤ ꯅꯠꯇ꯭ꯔꯤꯗ ꯃꯃꯥꯡ ꯆꯍꯤꯒꯤ ꯑꯣꯛꯇꯣꯕꯔ ꯑꯗꯥꯏꯋꯥꯏꯗꯅꯤ ꯍꯣꯏ ꯑꯗꯨꯗꯤ ꯏꯃꯥꯒꯤ ꯄꯣꯁꯇꯤꯡ ꯃꯐꯝꯗꯨ ꯊꯤꯔꯒꯦ ꯊꯣꯏꯕꯤ ꯃꯌꯥꯝꯁꯦ ꯄꯨꯟꯁꯤ ꯈꯣꯡꯆꯠꯅꯤ ꯃꯗꯨ ꯈꯟꯗꯣꯛ ꯃꯥꯕꯨ ꯊꯤꯕ ꯐꯪꯗꯦ ꯍꯥꯏꯅꯁꯨ ꯆꯞꯌꯨꯡꯅ ꯂꯩꯒꯅꯨ ꯊꯨꯡꯅꯕ ꯂꯩꯕꯒꯨꯝ ꯀꯥꯏꯅꯕꯁꯨ ꯂꯩꯕꯅꯤ ꯅꯪꯅꯁꯨ ꯍꯥꯟꯅꯕꯨꯗꯤ ꯈꯪꯒꯅꯤ ꯍꯣꯏꯗ ꯍꯦꯔꯣꯖꯦ ꯊꯣꯏꯕꯤ ꯗꯥꯏꯅꯥꯒꯤ ꯃꯇꯦꯡ ꯂꯧꯗꯨꯅ ꯈꯪꯅꯕ ꯂꯩꯕ ꯈꯨꯗꯤꯡ ꯍꯪꯗꯨꯅ ꯂꯟꯆꯥꯒꯤ ꯄꯣꯁꯇꯤꯡ ꯃꯐꯝ ꯊꯤꯔꯤ ꯍꯪꯕ ꯌꯥꯕ ꯍꯪꯅꯔꯦ ꯃꯇꯨꯡ ꯀꯥꯏꯅ ꯊꯪꯗ ꯄꯊꯟꯀꯣꯠꯇ ꯍꯥꯟꯅ ꯄꯣꯁꯇꯤꯡ ꯇꯥꯔꯝꯕ ꯅꯨꯄꯥ ꯑꯃꯒ ꯄꯥꯎ ꯐꯥꯎꯅꯗꯨꯅ ꯂꯟꯆꯥꯒꯤ ꯄꯣꯁꯇꯤꯡ ꯃꯐꯝꯗꯨ ꯀꯟꯐꯥꯔꯝ ꯇꯧꯔꯦ ꯊꯣꯏꯕꯤ ꯂꯟꯆꯥꯕꯨ ꯆꯤꯊꯤ ꯑꯃ ꯊꯥꯔꯒꯦ ꯍꯥꯏꯅ ꯂꯦꯞꯂꯦ ꯆꯤꯊꯤ ꯏꯔꯤꯕꯗꯨ ꯊꯣꯏꯕꯤ ꯑꯍꯤꯡ ꯆꯨꯞꯄ ꯑꯃ ꯋꯥꯈꯜ ꯇꯧꯗꯨꯅ ꯏꯔꯤꯕꯅꯤ ꯃꯊꯪꯒꯤ ꯅꯨꯃꯤꯠꯇ ꯗꯥꯏꯅꯥ ꯂꯥꯛꯇꯨꯅ ꯑꯆꯥꯄꯣꯠ ꯆꯥꯔꯨꯒꯦ ꯍꯥꯏꯔꯝꯂꯒ ꯌꯨꯝꯗꯒꯤ ꯊꯣꯛꯂꯛꯏ ꯄꯣꯁ ꯑꯣꯐꯤꯁꯇ ꯆꯠꯇꯨꯅ ꯁ꯭ꯄꯤꯗ ꯄꯣꯁꯇ ꯂꯟꯆꯥꯒꯤ ꯑꯦꯗ꯭ꯔꯦꯁ ꯍꯥꯞꯇꯨꯅ ꯆꯤꯊꯤ ꯑꯗꯨ ꯊꯥꯈ꯭ꯔꯦ ꯊꯣꯏꯕꯤ ꯅꯨꯃꯤꯠ ꯈꯨꯗꯤꯡꯒꯤ ꯂꯟꯆꯥꯒꯤ ꯐꯣꯟ ꯂꯥꯛꯄ ꯉꯥꯏꯕꯗ ꯅꯣꯡꯒꯧꯕꯤꯅ ꯅꯣꯡ ꯉꯥꯏꯕꯒꯨꯝ ꯋꯥꯅ ꯉꯥꯏꯈꯤ ꯁꯣꯝꯗꯅ ꯂꯨꯍꯣꯡꯕꯒꯤ ꯃꯇꯝꯁꯨ ꯊꯥ ꯑꯃ ꯐꯥꯖꯤꯜꯂꯛꯇ꯭ꯔꯦ ꯅꯣꯡꯃꯗꯒꯤ ꯅꯤꯅꯤꯗꯒꯤ ꯍꯨꯝꯅꯤ ꯅꯣꯡꯃꯥꯏꯖꯤꯡ ꯅꯤꯡꯊꯧꯀꯥꯕ ꯈꯨꯠ ꯊꯦꯛꯇꯨꯅ ꯂꯟꯆꯥꯒꯤ ꯄꯥꯎ ꯂꯥꯛꯄ ꯉꯥꯏꯔꯤ ꯆꯤꯊꯤ ꯌꯧꯕꯒꯤ ꯃꯇꯝꯒ ꯍꯥꯏꯅꯔꯨꯔꯒꯗꯤ ꯅꯨꯃꯤꯠ 4ꯅꯤꯒꯤ ꯃꯅꯨꯡꯗ ꯌꯧꯔꯝꯂꯅꯤ ꯑꯗꯨꯕꯨ ꯃꯐꯝꯗꯨ ꯁꯤꯇꯤꯗꯒꯤ ꯂꯥꯞꯅ ꯂꯩꯕ ꯃꯐꯝꯅꯤ ꯍꯥꯏꯕꯅ ꯄꯣꯁ ꯑꯣꯐꯤꯁꯀꯤ ꯑꯇꯣꯞꯄ ꯈꯨꯗꯣꯡ ꯆꯥꯗꯕ ꯂꯩꯔꯕꯁꯨ ꯍꯞꯇꯥ 2ꯁꯤꯒꯤ ꯃꯅꯨꯡꯗꯗꯤ ꯁꯣꯏꯗꯅ ꯌꯧꯔꯝꯂꯅꯤ ꯈꯜꯂꯤ ꯅꯨꯃꯤꯠ ꯈꯨꯗꯤꯡꯒꯤ ꯉꯥꯏꯔꯕꯁꯨ ꯂꯥꯛꯇ꯭ꯔꯕꯗꯨꯗꯗꯤ ꯊꯣꯏꯕꯤ ꯅꯣꯡꯃ ꯅꯣꯡꯃꯒꯤ ꯑꯁꯥ ꯀꯥꯏꯊꯔꯛꯂꯦ ꯄꯨꯛꯅꯤꯡꯗ ꯆꯦꯠꯅ ꯋꯥꯈꯜꯕꯨ ꯀꯤꯁꯤ ꯀꯤꯁꯟꯗꯨꯅ ꯂꯩꯔꯕꯗ ꯃꯇꯝꯅ ꯀꯨꯏꯁꯤꯜꯂꯛꯂꯕꯗ ꯇꯞꯅ ꯇꯞꯅ ꯊꯃꯣꯏꯒꯤ ꯀꯤꯁꯤ ꯑꯗꯨ ꯊꯥꯗꯣꯔꯛꯄ ꯍꯧꯏ ꯂꯟꯆꯥ ꯋꯥꯈꯜꯗꯨ ꯃꯈꯥ ꯇꯥꯅ ꯈꯟꯖꯅꯤꯡꯗ꯭ꯔꯦ ꯁꯣꯔ ꯑꯆꯧꯕ ꯑꯃ ꯍꯣꯟꯗꯣꯛꯂꯒ ꯃꯊꯪꯒꯤ ꯅꯨꯃꯤꯠꯇꯨ ꯌꯨꯝꯗ ꯊꯣꯛꯅꯅꯕꯒꯤ ꯂꯣꯏꯁꯤꯟꯕ ꯍꯧꯈ꯭ꯔꯦ ꯁꯣꯝꯗꯅ ꯊꯣꯏꯕꯤꯁꯨ ꯎꯈ꯭ꯔꯨꯜ ꯌꯧꯔꯛꯂꯕꯅꯤ ꯄꯨꯡ ꯈꯔꯒꯤ ꯃꯅꯨꯡꯗ ꯈꯃꯁꯣꯡ ꯈꯨꯜ ꯌꯧꯔꯦ ꯊꯣꯏꯕꯤ ꯈꯨꯜ ꯑꯗꯨꯒꯤ ꯂꯝꯕꯤ ꯑꯆꯥꯟꯍꯣꯏꯒꯤ ꯌꯨꯝꯅꯆꯤꯡꯕ ꯂꯝꯕꯤ ꯃꯆꯥ ꯂꯣꯏꯅꯃꯛ ꯉꯁꯤꯁꯨ ꯅꯤꯡꯁꯤꯡꯂꯤ ꯑꯗꯨꯕꯨ ꯆꯍꯤ ꯀꯌꯥꯒꯤ ꯃꯇꯨꯡꯗ ꯂꯥꯛꯄ ꯑꯣꯏꯕꯒꯤ ꯈꯔꯗꯤ ꯑꯗꯨꯃꯛ ꯈꯣꯡꯂꯝꯂꯦ ꯈꯨꯜꯗꯣ ꯍꯥꯟꯅꯗꯤ ꯌꯥꯝ ꯀꯥ ꯍꯦꯟꯅ ꯃꯤ ꯇꯥꯍꯧꯗꯕꯅꯤ ꯑꯗꯨꯕꯨ ꯍꯧꯖꯤꯛꯇꯤ ꯌꯨꯝꯁꯨ ꯃꯁꯤꯡ ꯌꯥꯝꯂꯝꯂꯦ ꯑꯆꯥꯟꯍꯣꯏꯒꯤ ꯌꯨꯝ ꯆꯪꯕ ꯂꯝꯕꯤ ꯃꯆꯥ ꯑꯗꯨꯁꯨ ꯅꯤꯡꯊꯤꯖꯅ ꯁꯦꯝꯖꯤꯜꯂꯝꯃꯤ ꯎꯄꯥꯛꯅ ꯁꯥꯕ ꯔꯪ ꯁꯪꯗꯕ ꯌꯨꯝ ꯑꯣꯏꯅ ꯂꯩꯍꯧꯕꯅꯤ ꯍꯧꯖꯤꯛꯇꯤ ꯔꯪ ꯅꯤꯡꯊꯤꯖꯅ ꯁꯪꯗꯨꯅ ꯒꯝꯂꯥꯗ ꯍꯩ ꯂꯩ ꯃꯌꯥꯝ ꯑꯃ ꯊꯥꯗꯨꯅ ꯅꯤꯡꯊꯤꯖꯅ ꯂꯩꯔꯝꯃꯤ ꯊꯣꯏꯕꯤ ꯍꯣꯏꯅ ꯌꯧꯔꯛꯄꯗꯨ ꯅꯨꯡꯊꯤꯜ ꯍꯥꯏꯊꯔꯛꯄ ꯃꯇꯝ ꯑꯣꯏꯔꯛꯂꯦ ꯏꯝꯐꯥꯜꯗ ꯁꯥꯔꯕꯁꯨ ꯆꯤꯡꯗꯗꯤ ꯍꯧꯖꯤꯛꯁꯨ ꯏꯪꯂꯒ ꯂꯩꯔꯝꯃꯤ ꯂꯩꯆꯤꯜ ꯅꯣꯡꯐꯥꯏꯅꯁꯨ ꯄꯨꯡꯊꯥ ꯊꯥꯖꯤꯜꯂꯤ ꯃꯇꯝꯗꯨ ꯊꯣꯏꯕꯤ ꯒꯥꯔꯤꯗꯒꯤ ꯀꯨꯝꯊꯔꯛꯂꯒ ꯌꯨꯝꯒꯤ ꯃꯄꯥꯟꯗ ꯑꯉꯥꯡ ꯃꯆꯥ 2 ꯁꯥꯟꯅꯗꯨꯅ ꯂꯩꯔꯝꯕꯗꯨꯗ ꯆꯪꯁꯤꯟꯗꯨꯅ ꯍꯪꯉꯤ ꯕꯨꯡꯉꯣ ꯅꯤꯅꯤ ꯋꯥ ꯑꯝꯇ ꯍꯪꯒꯦ ꯑꯉꯥꯡ ꯃꯆꯥ 2ꯗꯨꯗꯤ ꯃꯩꯇꯩꯂꯣꯟꯁꯨ ꯈꯪꯗꯕꯅꯤꯅ ꯊꯣꯏꯕꯤꯅ ꯍꯪꯂꯤꯕꯗꯨ ꯀꯔꯤꯅꯣ ꯈꯪꯗ ꯇꯤꯡꯉꯛ ꯇꯤꯡꯉꯛ ꯌꯦꯡꯅꯗꯨꯅ ꯂꯩ ꯇꯟꯖꯥ ꯑꯗꯨꯗ ꯅꯨꯄꯥ ꯑꯃ ꯏꯃꯨꯡꯗꯒꯤ ꯊꯣꯛꯂꯛꯄꯒ ꯃꯄꯥ ꯆꯥꯅꯩ ꯑꯆꯥꯟ ꯊꯣꯏꯕꯤꯅ ꯏꯊꯥ ꯊꯥꯖꯗꯅ ꯃꯇꯝ ꯀꯨꯏꯔꯕꯒꯤ ꯇꯨꯡꯗ ꯃꯐꯝ ꯑꯗꯨꯗ ꯂꯥꯛꯄꯗꯨꯗ ꯊꯣꯏꯕꯤ ꯎꯕꯗ ꯄꯨꯡꯉꯛ ꯉꯛꯈ꯭ꯔꯦ ꯅꯪ ꯊꯣꯏꯕꯤ ꯅꯠꯇ꯭ꯔꯣ ꯑꯃꯩ ꯑꯆꯥꯟ ꯃꯥꯅꯤ ꯑꯩ ꯊꯣꯏꯕꯤꯅꯤ